ꯃꯌꯥꯝ ꯉꯁꯤꯗꯤ ꯈꯣꯡꯖꯣꯝꯗ ꯑꯃꯨꯛ ꯆꯠꯂꯨꯔꯁꯦ ꯃꯐꯝ ꯌꯧꯔꯛꯑꯒꯦ ꯃꯌꯥꯝ ꯖꯣꯔꯁ ꯂꯩꯔꯦ ꯃꯌꯥꯝ ꯖꯣꯔꯁ ꯃꯤ ꯌꯧꯔꯦ ꯃꯌꯥꯝ Hi guys. ꯈꯣꯡꯖꯣꯝ ꯌꯧꯔꯦ ꯇꯤꯀꯦꯠ ꯀꯛꯄꯒꯤ ꯆꯪꯗ꯭ꯔꯤ ꯆꯠꯇꯕ ꯀꯨꯏꯔꯦ ꯈꯣꯡꯖꯣꯝꯁꯦ ꯆꯍꯤ ꯑꯅꯤꯃꯨꯛ ꯁꯨꯔꯦ ꯆꯠꯇꯕ ꯇꯤꯀꯦꯠꯀ ꯂꯧ ꯂꯩꯔꯝꯃꯦ ꯇꯤꯀꯦꯠꯇꯤ ꯅꯍꯥꯟꯃꯨꯛꯁꯨ ꯂꯧꯔꯕꯅꯤ ꯅꯪꯁꯨ ꯅꯍꯥꯟꯃꯨꯛꯇꯤ ꯑꯗꯨꯝ ꯂꯧꯔꯕꯅꯤ ꯑꯩ ꯀꯨꯏꯔꯦ ꯆꯠꯇꯕ ꯋꯦꯗꯔꯁꯦ ꯑꯗꯨꯝ ꯅꯨꯡꯉꯥꯏ ꯅꯨꯡꯁꯥꯁꯨ ꯌꯥꯝ ꯁꯥꯕꯁꯨ ꯅꯠꯇꯕ ꯈꯤꯇꯪ ꯍꯣꯏ ꯁꯥꯔꯒ हुमाꯡꯕꯨꯗꯤ ꯁꯧꯋꯦ ꯑꯗꯣ ꯍꯨꯃꯥꯡ ꯁꯧꯔꯒꯁꯨ ꯑꯗꯨꯝ ꯀꯩꯅꯣ ꯇꯧꯕ ꯚ꯭ꯌꯨ ꯌꯦꯡꯕꯤꯌꯣ ꯃꯌꯥꯝ ꯈꯣꯡꯖꯣꯝ ꯆꯪꯉꯦ ꯌꯧꯔꯦ ꯃꯌꯥꯝ ꯃꯤꯗꯤ ꯄꯥꯛ ꯂꯥꯛꯇꯦꯗ ꯃꯤꯗꯤ ꯄꯥꯛ ꯂꯥꯛꯇꯦ ꯈꯪꯗꯦ ꯀꯩ ꯂꯩꯕꯅꯣ ꯈꯪꯗꯦ ꯃꯤ ꯄꯥꯛ ꯂꯥꯛꯇꯦ ꯊꯣꯡ ꯌꯧꯔꯦ ꯊꯣꯡꯒ ꯀꯩꯅꯣ ꯆꯪꯐꯝꯗ ꯕ꯭ꯔꯤꯖꯇꯨ ꯃꯌꯥꯝ ꯁꯤꯃꯥꯒ ꯌꯥꯝ ꯅꯝꯕ ꯃꯐꯝꯗꯣ ꯐꯣꯇꯣ ꯃꯌꯥꯝ ꯀꯥꯞꯅꯔꯤ ꯃꯌꯥꯝ ꯏꯁꯤꯡꯁꯦ ꯌꯥꯝ ꯊꯔꯣ ꯍꯧꯔꯝꯃꯦ ꯃꯌꯥꯝ ꯊꯔꯣ ꯍꯧꯔꯝꯃꯦ ꯚ꯭ꯌꯨꯁꯤꯗꯤ ꯐꯖꯩ ꯃꯌꯥꯝ ꯃꯌꯥꯝ ꯐꯖꯩꯌꯦ ꯅꯨꯡꯁꯥꯁꯨ ꯌꯥꯝꯅ ꯁꯥꯔꯦ ꯑꯃꯨꯛ ꯆꯠꯂꯨꯔꯒꯦ ꯁꯣꯝꯅꯥꯀꯟ ꯊꯧꯖꯔꯥ ꯁꯤ ꯉꯁꯥꯏꯒꯤ ꯆꯤꯡꯗꯨꯗ ꯆꯠꯂꯨꯔꯁꯦ ꯁꯤ ꯀꯥꯈꯠꯐꯝꯗꯨꯗ ꯑꯁ ꯂꯝꯕꯤ ꯂꯩꯇꯦ ꯁꯤ ꯌꯥꯔꯣꯏ ꯁꯤꯗ ꯅꯠꯇꯦ ꯑꯁꯣꯝꯗ ꯉꯁꯥꯏꯒꯤꯗꯣ ꯈꯣꯡꯅ ꯀꯥꯈꯠꯂꯨꯔꯁꯦ ꯑꯗꯨꯗꯤ ꯈꯣꯡ ꯀꯥꯗ ꯌꯥꯔꯣꯏ ꯚ꯭ꯌꯨꯁꯤꯗꯤ ꯃꯌꯥꯝ ꯀꯥꯔꯦ ꯃꯌꯥꯝ ꯃꯊꯛꯇ ꯂꯥꯛꯑꯣꯏ ꯖꯣꯔꯁ ꯂꯥꯛꯑꯣ ꯖꯣꯔꯁ ꯆꯤꯡ ꯃꯊꯛ ꯀꯥꯈꯠꯂꯛꯑꯦ ꯅꯨꯡꯁꯥꯁꯦ ꯌꯥꯝ ꯌꯥꯛꯈꯠꯂꯛꯑꯦ ꯅꯨꯡꯁꯥ ꯁꯥꯕꯅꯤꯅ ꯀꯥꯕꯁꯨ ꯁꯣꯝ ꯀꯥꯖꯔꯣ ꯁꯣꯝꯗ ꯀꯥꯔꯛꯑꯒꯦ ꯋꯥꯏ ꯌꯥꯝ ꯀꯥꯕꯁꯦ ꯅꯨꯡꯁꯥ ꯁꯥꯏ ꯀꯥꯕꯁꯦ ꯊꯥꯡ ꯃꯨꯔꯇꯤ ꯁꯥꯕ ꯂꯩꯔꯦ ꯃꯌꯥꯝꯁꯤꯗ ꯚ꯭ꯌꯨꯁꯦ ꯚ꯭ꯌꯨ ꯎꯠꯂꯛꯀꯦ ꯏꯁꯤꯡꯁꯦ ꯚ꯭ꯌꯨ ꯌꯥꯝ ꯐꯖꯩ ꯏꯁꯤꯡꯁꯦ ꯏꯪꯉꯦ ꯅꯨꯡꯁꯥꯗꯤ ꯌꯥꯛꯈꯠꯂꯛꯑꯦ ꯑꯗꯨꯅ ꯁꯥꯔꯦ ꯃꯌꯥꯝ ꯚ꯭ꯌꯨ ꯎꯠꯂꯛꯀꯦ ꯁꯣꯝ ꯅꯥꯀꯟ ꯚ꯭ꯌꯨ ꯐꯖꯕꯅꯤ ꯁꯤ ꯚ꯭ꯌꯨꯁꯦ
ꯁꯤ ꯎꯠꯂꯛꯀꯦ ꯊꯣꯡꯁꯦ ꯐꯣꯇꯣ ꯑꯃ ꯀꯥꯞꯄꯨꯔꯦ ꯚ꯭ꯌꯨꯗꯤ ꯐꯖꯩ ꯈꯜꯂꯦ ꯅꯨꯡꯁꯥ ꯁꯥꯕꯅꯤꯅ ꯃꯥꯒꯤꯁꯤꯗꯩ ꯀꯨꯝꯃꯛꯑꯦ ꯃꯌꯥꯝ ꯀꯨꯝꯃꯛꯑꯒꯦ ꯂꯥꯛꯑꯦ ꯀꯨꯝꯃꯛꯑꯒꯦ ꯀꯥꯟꯗꯦ ꯀꯥꯟꯗꯦ ꯅꯨꯡꯁꯥ ꯁꯥꯏ ꯅꯨꯡꯁꯥ ꯁꯥꯏ ꯅꯨꯡꯁꯥ ꯁꯥꯏ ꯖꯣꯁ ꯖꯣꯁ ꯚꯥꯏ ꯇꯤꯡꯉꯣ ꯀꯃꯥꯏꯅ ꯇꯧꯒꯦ ꯋꯥꯔꯕꯣ ꯁꯤꯁꯤ ꯀꯃꯥꯏꯅ ꯇꯧꯒꯦ ꯗꯤꯛꯁꯟ ꯀꯨꯝꯃꯁꯦ ꯑꯁꯤ ꯃꯃꯥꯡꯒꯤꯗ ꯆꯠꯂꯨꯔꯁꯤꯀꯣ ꯀꯃꯥꯏꯅ ꯇꯧꯒꯦ ꯀꯃꯥꯏꯅ ꯇꯧꯒꯦ ꯍꯥꯏꯕ ꯅꯨꯡꯉꯥꯏ ꯀꯃꯥꯏꯅ ꯇꯧꯒꯦ ꯍꯥꯏꯕ ꯅꯨꯡꯉꯥꯏꯖꯔꯤ ꯑꯩꯈꯣꯏꯅ ꯀꯩꯅꯣ ꯇꯧꯔꯤꯁꯤ ꯑꯥꯗꯒꯤ ꯊꯣꯡꯁꯤꯅꯤ ꯃꯌꯥꯝ ꯊꯣꯡꯁꯤꯅꯤ ꯊꯑꯣꯏꯅ ꯂꯥꯛꯏꯁꯦ ꯅꯨꯡꯁꯥꯗꯤ ꯌꯥꯝ ꯌꯥꯛꯑꯦ ꯁꯥꯔꯦ ꯅꯨꯡꯁꯥ ꯁꯥꯔꯦ ꯃꯌꯥꯝ ꯅꯨꯡꯁꯥꯁꯤ ꯅꯨꯡꯁꯥ ꯈꯨꯁꯥꯁꯤꯗꯤ ꯂꯣꯏꯔꯦ ꯑꯩꯈꯣꯏ ꯆꯠꯂꯤꯁꯦ ꯁꯤꯒꯤ ꯊꯣꯡꯁꯤꯗꯅꯤ ꯊꯣꯡꯁꯤ ꯂꯥꯛꯑꯦ ꯃꯊꯛ ꯀꯥꯔꯨꯗ ꯑꯗꯒꯤ ꯀꯨꯝꯃꯛꯄꯅꯤ ꯑꯗꯒꯤ ꯂꯥꯛꯑꯦ ꯁꯣꯝꯗ ꯅꯨꯡꯁꯥꯗꯤ ꯐꯖꯔꯦ ꯅꯨꯡꯁꯥꯗꯤ ꯌꯥꯗ꯭ꯔꯦ ꯎꯗ꯭ꯔꯦꯗ ꯅꯨꯡꯁꯥꯁꯤꯗꯤ ꯁꯥꯃꯟꯗꯅ ꯅꯨꯡꯁꯥꯁꯦ ꯐꯖꯅ ꯁꯥꯔꯦ ꯅꯨꯡꯁꯥꯁꯤ ꯈꯨꯌꯥꯝꯁꯤ ꯅꯨꯡꯁꯥꯁꯤꯗꯤ ꯍꯜꯂꯒꯦ ꯃꯌꯥꯝ hallage yemo hallaje bye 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 hallaje char sai view yana hallage char yae ai le le sidi mi yam pak lang na de hallage